ꯃꯌꯥꯝꯕꯨ ꯑꯍꯥꯟꯕꯃꯛꯇ ꯅꯣꯛꯅ ꯅꯣꯛꯂꯦꯝꯖꯔꯤ꯫ ꯑꯗꯣ ꯑꯩꯒꯤ ꯁꯣꯔꯠ ꯐꯤꯂꯝ ꯑꯁꯤꯕꯨ ꯌꯦꯡꯕꯤꯗ꯭ꯔꯤꯉꯩꯒꯤ ꯃꯥꯡꯑꯣꯏꯅꯅ ꯑꯁꯤꯗꯁꯨ ꯍꯦꯛ ꯇꯧꯁꯤꯟꯕꯤꯔꯝꯃꯣ꯫ ꯑꯗꯨꯒ ꯑꯩꯒꯤ ꯁꯣꯔꯠ ꯐꯤꯂꯝ ꯑꯁꯦ ꯑꯅꯧꯕ ꯁꯣꯔꯠ ꯐꯤꯂꯝ ꯊꯥꯒꯠꯂꯛꯑꯦ ꯍꯥꯏꯕ ꯈꯪꯅꯅꯕ ꯑꯁꯤꯗꯁꯨ ꯅꯝꯁꯤꯟꯕꯤꯔꯝꯃꯣ꯫ ꯑꯗꯨꯒ ꯑꯩꯒꯤ ꯁꯣꯔꯠ ꯐꯤꯂꯝ ꯑꯁꯤꯕꯨ ꯅꯨꯡꯁꯤꯕꯤꯕ ꯑꯣꯏꯇꯥꯔꯒꯗꯤ ꯁꯤꯗꯁꯨ ꯍꯦꯛ ꯇꯧꯁꯤꯟꯕꯤꯔꯝꯃꯣ꯫ ꯑꯗꯨꯒ ꯑꯩꯒꯤ ꯁꯣꯔꯠ ꯐꯤꯂꯝ ꯑꯁꯦ ꯌꯦꯡꯕꯤꯔꯕꯒꯤ ꯇꯨꯡꯗ ꯅꯨꯡꯉꯥꯏ ꯅꯠꯇ꯭ꯔꯒ ꯅꯨꯡꯉꯥꯏꯇꯦ ꯍꯥꯏꯕꯗꯨ ꯍꯥꯏꯕꯤꯔꯝꯃꯣ ꯁꯤꯗ꯫ ꯑꯗꯣ ꯑꯩꯒꯤ ꯁꯣꯔꯠ ꯐꯤꯂꯝꯁꯦ ꯉꯔꯥꯡ ꯅꯍꯥꯟ ꯅꯨꯡꯇꯤꯒꯤ ꯊꯥꯒꯠꯂꯛꯀꯦꯅ ꯈꯟꯕ, ꯊꯥꯒꯠꯂꯛꯑꯝꯕꯗꯣ, ꯑꯗꯣ ꯉꯔꯥꯡ ꯅꯍꯥꯟꯁꯦ ꯊꯥꯗꯤ ꯊꯥꯒꯠꯂꯝꯕꯅꯦ ꯑꯃꯨꯔꯛ꯫ ꯑꯗꯣ ꯊꯥꯒꯠꯄꯗꯣ ꯐꯔꯛ ꯑꯃ ꯍꯦꯛ ꯇꯥꯕꯗꯒꯤ ꯀꯩꯒꯨꯝꯕ ꯑꯃ ꯊꯣꯛꯄꯗꯒꯤ ꯑꯩ ꯃꯌꯥꯝꯗ ꯈꯨꯗꯣꯜ ꯇꯧꯕ ꯉꯝꯖꯗ꯭ꯔꯦ꯫ ꯃꯗꯨꯒꯤꯗꯃꯛꯇ ꯃꯌꯥꯝꯅ ꯋꯥꯔꯧꯕꯤꯔꯣꯏ ꯈꯟꯖꯩ꯫ ꯃꯁꯤ ꯍꯥꯏꯖꯒꯦꯅ ꯇꯧꯖꯕꯅꯤ꯫ ꯑꯗꯣ ꯉꯁꯤꯒꯤ ꯁꯣꯔꯠ ꯐꯤꯂꯝꯁꯦ ꯋꯥꯍꯪꯃꯛꯇꯤ ꯍꯪꯖꯔꯔꯣꯏ, ꯀꯔꯤꯒꯨꯝꯕ ꯋꯥꯔꯣꯜ ꯈꯔ ꯑꯩꯒꯤ ꯊꯝꯖꯒꯦ꯫ ꯁꯣꯔꯠ ꯐꯤꯂꯝꯁꯦ ꯑꯩ ꯊꯥꯗꯤ ꯊꯥꯒꯠꯂꯛꯈꯤꯒꯅꯤ꯫ ꯊꯥꯒꯠꯂꯛꯄꯁꯦ ꯅꯨꯃꯤꯠ ꯀꯩꯅꯣ, ꯅꯣꯡꯃ ꯑꯃ ꯅꯠꯇ꯭ꯔꯒꯅ ꯅꯤꯅꯤ ꯑꯃꯗꯤ ꯑꯩ ꯊꯥꯒꯠꯂꯛꯄꯁꯦ ꯈꯤꯇꯪ, ꯑꯗꯨ ꯊꯥꯒꯠꯂꯛꯄ ꯍꯥꯏꯅ ꯅꯨꯡꯇꯤꯒꯤ ꯊꯥꯒꯠꯂꯛꯄꯗꯣ ꯈꯤꯇꯪ ꯈꯨꯌꯧꯅꯒꯗꯧꯕ ꯃꯥꯜꯂꯦ꯫ ꯃꯔꯝꯗꯤ ꯑꯩꯅ ꯀꯩꯅꯣ ꯇꯧꯖꯔꯤꯕ, ꯑꯩꯅ ꯊꯥꯒꯠꯆꯔꯤꯕ ꯑꯩꯒꯤ ꯁꯤꯗ ꯊꯣꯛꯏꯁꯦ, ꯁꯤꯁꯦ ꯀꯩꯅꯣ ꯇꯧꯔꯦ꯫ ꯑꯗꯨ ꯏꯪꯒ꯭ꯔꯥꯖꯤ ꯃꯇꯦꯛ ꯑꯃ ꯌꯥꯎꯖꯔꯒꯦ ꯃꯌꯥꯝ꯫ ꯐꯣꯟꯗꯣ ꯀꯩꯅꯣ ꯇꯧꯗ꯭ꯔꯦꯕ, ꯕꯦꯇ꯭ꯔꯤ ꯌꯥꯎꯗ꯭ꯔꯦꯕ, ꯃꯩ ꯌꯥꯎꯗ꯭ꯔꯦ ꯍꯥꯏꯇꯥꯔꯦ꯫ ꯑꯗꯨꯅ ꯃꯩꯗꯣ ꯌꯥꯎꯅꯅꯕꯒꯤ ꯃꯥꯒꯤ ꯀꯩꯅꯣꯗꯣ, ꯋꯥꯌꯔ ꯍꯥꯏꯇꯥꯔꯦ, ꯆꯥꯔꯖꯔꯗꯣ ꯌꯥꯗ꯭ꯔꯦ꯫ ꯑꯗꯨꯅ ꯃꯔꯝ ꯑꯣꯏꯔꯒ ꯑꯩ ꯃꯌꯥꯝꯗ ꯁꯣꯔꯠ ꯐꯤꯂꯝꯁꯦ ꯆꯥꯡ ꯅꯥꯏꯅ ꯅꯨꯡꯇꯤꯒꯤ ꯑꯣꯏꯅ ꯇꯝꯕ ꯉꯝꯒꯗꯧꯕꯗꯤ ꯃꯥꯟꯗ꯭ꯔꯦꯅ ꯍꯥꯏꯖꯒꯦ꯫ ꯑꯗꯣ ꯑꯩꯒꯤ ꯁꯣꯔꯠ ꯐꯤꯂꯝꯁꯦ ꯋꯥꯔꯕꯁꯨ ꯋꯥꯅ ꯃꯌꯥꯝ ꯑꯅꯧꯕ ꯁꯣꯔꯠ ꯐꯤꯂꯝ ꯊꯥꯒꯠꯂꯛꯄꯗ ꯌꯦꯡꯕꯤꯅꯅꯕ ꯑꯗꯨꯝ ꯁꯦꯝ ꯁꯥꯕꯤꯌꯨ꯫ ꯍꯥꯟꯅꯗꯒꯤ ꯑꯩꯕꯨ ꯅꯨꯡꯁꯤꯕꯤꯔꯤꯕ ꯑꯩꯒꯤ ꯁꯕꯁꯀ꯭ꯔꯥꯏꯕꯔ ꯃꯌꯥꯝ ꯍꯥꯏꯕ ꯇꯥꯔꯦ꯫ ꯑꯗꯣ ꯑꯩꯕꯨ ꯑꯗꯨꯝ ꯌꯦꯡꯕꯤꯌꯨ ꯍꯥꯏꯕ ꯇꯥꯔꯦ꯫ ꯅꯨꯡꯉꯥꯏꯔꯁꯨ ꯅꯨꯡꯉꯥꯏꯇ꯭ꯔꯁꯨ ꯃꯌꯥꯝꯒꯤ ꯊꯧꯒꯜ ꯍꯌꯦꯡ ꯁꯤꯗꯤ ꯇꯧꯖꯒꯦꯅ ꯈꯟꯖꯩ꯫ ꯑꯗꯨꯅꯤ ꯃꯌꯥꯝꯗ ꯍꯥꯏꯖꯅꯤꯡꯉꯤꯁꯤ꯫ ꯑꯗꯣ ꯑꯗꯨꯅ ꯃꯌꯥꯝ ꯋꯥꯔꯧꯕꯤꯔꯣꯏ꯫ ꯅꯣꯡꯃ ꯅꯤꯅꯤ ꯅꯠꯇ꯭ꯔꯒꯅ ꯅꯣꯡꯃ ꯑꯃ ꯂꯩꯔꯒ ꯑꯗꯨꯃꯥꯏꯅ ꯊꯥꯒꯠꯂꯛꯀꯦꯅ ꯈꯜꯂꯤ ꯑꯩꯒꯤ ꯁꯣꯔꯠ ꯐꯤꯂꯝꯁꯦ꯫ ꯑꯗꯨꯅꯤ ꯃꯌꯥꯝ ꯁꯤ ꯍꯥꯏꯖꯒꯦ ꯍꯥꯏꯗꯅ ꯑꯩ ꯃꯌꯥꯝꯗ ꯇꯧꯖꯕꯅꯤ꯫ ꯑꯗꯨꯕꯨ ꯃꯌꯥꯝꯅ ꯑꯃꯨꯛꯇꯪ ꯑꯩꯒꯤ ꯆꯦꯅꯦꯜꯁꯤꯕꯨ ꯅꯨꯡꯁꯤꯕꯤꯗꯨꯅ ꯑꯩꯒꯤ ꯁꯕꯁꯀ꯭ꯔꯥꯏꯕꯔ ꯌꯥꯝꯅ ꯌꯥꯝꯕꯗꯣ ꯑꯃꯨꯛꯇꯪꯗꯤ ꯑꯣꯏꯍꯟꯕꯤꯌꯨꯅ ꯑꯩ ꯃꯌꯥꯝꯗ ꯍꯥꯏꯖꯒꯦꯅ ꯍꯥꯏꯖꯕꯅꯤ꯫ ꯑꯗꯨꯅꯤ ꯁꯤ ꯍꯥꯏꯖꯒꯦꯅ ꯇꯧꯖꯕꯅꯤ꯫ ꯋꯤꯛ ꯋꯤꯛꯇꯅ ꯑꯗꯨꯝ ꯆꯥꯡ ꯅꯥꯏꯅ ꯊꯥꯒꯠꯄ ꯉꯝꯅꯅꯕ ꯑꯩ ꯍꯣꯠꯅꯖꯒꯦꯅ ꯑꯩ ꯃꯌꯥꯝꯗ ꯍꯥꯏꯖꯔꯤ꯫ ꯑꯗꯣ ꯉꯁꯤꯒꯤ ꯑꯣꯏꯅꯗꯤ ꯁꯛꯐꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯗꯣ ꯑꯩꯒꯤ ꯁꯛꯐꯝ ꯑꯁꯤ ꯂꯣꯏꯁꯤꯟꯖꯗ꯭ꯔꯤꯉꯩꯗ ꯋꯥꯍꯪ ꯍꯪꯉꯔꯣꯏꯁꯤꯔꯥꯅ ꯇꯧꯖꯕꯅꯦ꯫ ꯑꯗꯣ ꯍꯪꯉꯒꯦ ꯃꯌꯥꯝ꯫ ꯋꯥꯍꯪꯗꯣ ꯍꯪꯉꯔꯣꯏꯁꯤꯔꯥꯅ ꯇꯧꯕꯅꯦ꯫ ꯑꯗꯣ ꯋꯥꯍꯪꯗꯣ ꯍꯪꯉꯒꯦ꯫ ꯋꯥꯍꯪꯗꯣ ꯍꯪꯒꯗꯧꯕ ꯋꯥꯍꯪꯗꯣ ꯑꯩ ꯃꯌꯥꯝ ꯈꯜꯂꯛꯈꯤꯒꯦ꯫ ꯃꯌꯥꯝꯗ ꯍꯪꯒꯗꯧꯕ ꯋꯥꯍꯪꯗꯣ ꯑꯩ ꯈꯜꯂꯛꯈꯤꯒꯦ꯫ ꯋꯥꯍꯪ ꯑꯃꯗꯤ ꯊꯣꯛꯂꯛꯑꯦ꯫ ꯑꯁꯤꯒꯤ ꯋꯥꯍꯪꯁꯦ ꯃꯌꯥꯝ ꯁꯥꯎꯅꯤꯡꯕ ꯁꯥꯎꯅꯤꯡꯗꯕ ꯍꯥꯏꯗꯨꯅ ꯑꯃ ꯑꯣꯏꯈ꯭ꯔꯒ ꯍꯪꯖꯔꯛꯂꯒꯦ ꯃꯌꯥꯝ꯫ ꯁꯥꯎꯗꯤ ꯁꯥꯎꯕꯤꯒꯅꯨ꯫ ꯋꯥꯍꯪꯁꯦ ꯃꯅꯤꯄꯨꯔꯗꯁꯨ ꯅꯠꯇꯅ ꯑꯇꯩ ꯑꯇꯣꯞꯄ ꯂꯝ ꯂꯝꯗꯁꯨ ꯆꯠꯅꯔꯝꯕ ꯌꯥꯏ꯫ ꯑꯗꯨꯕꯨ ꯍꯪꯖꯔꯒꯦ ꯉꯁꯤꯒꯤ ꯋꯥꯍꯪ꯫ ꯑꯆꯨꯝꯕ ꯍꯥꯏꯕꯁꯤ ꯀꯔꯥꯏꯕꯨ ꯀꯧꯏ? ꯑꯆꯨꯝꯕ ꯍꯥꯏꯕꯁꯤ ꯀꯔꯥꯏꯕꯨ ꯀꯧꯕꯒꯦꯅ ꯍꯪꯖꯕꯅꯤ ꯃꯌꯥꯝ꯫ ꯃꯁꯤꯒꯤ ꯃꯇꯥꯡ ꯑꯃꯨꯛꯇꯪ ꯍꯟꯅ ꯍꯪꯖꯔꯛꯀꯦ꯫ ꯑꯆꯨꯝꯕ ꯍꯥꯏꯕꯁꯤ ꯀꯔꯥꯏꯕꯨ ꯀꯧꯕꯒꯦ? ꯑꯗꯣ ꯃꯌꯥꯝ ꯀꯩꯅꯣꯅꯤ, ꯃꯁꯤ ꯍꯪꯖꯔꯒ ꯑꯩ ꯃꯇꯥꯡ ꯁ꯭ꯋꯥꯏꯗ ꯁꯛꯐꯝꯁꯦ ꯂꯣꯏꯁꯤꯟꯖꯔꯒꯦ꯫ ꯀꯔꯤꯒꯨꯝꯕ ꯋꯥꯐꯝ ꯈꯔ ꯑꯩ ꯃꯌꯥꯝꯗ ꯍꯥꯏꯒꯦꯅ ꯇꯧꯖꯕꯅꯤ꯫ ꯍꯧꯖꯤꯛꯀꯤ ꯍꯪꯉꯤꯕ ꯋꯥꯍꯪꯗꯨꯒ ꯃꯔꯤ ꯂꯩꯅꯕ ꯑꯗꯨ ꯉꯥꯎꯊꯣꯛꯈ꯭ꯔꯦ꯫ ꯕꯥꯏ꯫